ꯑꯍꯥꯟꯕꯃꯛꯇꯗ ꯁꯤꯡꯒꯦꯜ ꯃꯅꯤꯄꯨꯔꯤ ꯋꯥꯔꯤ ꯆꯦꯅꯦꯜ ꯑꯁꯤꯗ ꯃꯌꯥꯝꯕꯨ ꯇꯔꯥꯝꯅ ꯑꯣꯛꯆꯔꯤ꯫ ꯉꯁꯤ ꯂꯤꯖꯒꯗꯧꯔꯤꯕ ꯋꯥꯔꯤ ꯑꯁꯤꯒꯤ ꯃꯃꯤꯡꯅ ꯇꯥꯏꯕꯪ ꯃꯤꯅ ꯂꯥꯏꯔꯦꯟ ꯑꯣꯟꯕ꯫ ꯊꯥꯏꯅ ꯃꯃꯥꯡꯉꯩꯗ ꯈꯨꯡꯒꯪ ꯑꯃꯗ ꯅꯨꯄꯥ ꯃꯄꯥ ꯃꯆꯥ ꯑꯅꯤꯈꯛ ꯂꯩꯔꯝꯕꯣꯏꯔꯦ꯫ ꯆꯍꯤ ꯑꯃꯒꯤ ꯂꯧꯎ ꯁꯤꯡꯎꯕꯒꯤ ꯊꯕꯛ ꯂꯣꯏꯔꯒ ꯆꯤꯡꯗ ꯁꯤꯡ ꯌꯥꯟꯕ ꯍꯦꯛ ꯆꯠꯄꯣꯏꯔꯦ꯫ ꯅꯣꯡꯃꯗꯤ ꯑꯌꯥꯟꯕꯁꯤꯡ ꯍꯣꯟꯗꯣꯛꯀꯦ ꯍꯥꯏꯗꯨꯅ ꯃꯄꯥ ꯃꯆꯥꯗꯣ ꯆꯦꯡ ꯆꯥꯛ ꯉꯥ ꯊꯨꯝ ꯃꯌꯥꯝ ꯄꯨꯔꯗꯨꯅ ꯇꯨꯡ ꯊꯥ ꯃꯥꯡ ꯊꯥ ꯆꯤꯡ ꯑꯗꯨ ꯀꯥꯔꯛꯇꯨꯅ ꯃꯈꯣꯏꯅ ꯁꯤꯡ ꯌꯥꯜꯂꯝꯕ ꯃꯐꯝ ꯑꯗꯨ ꯌꯧꯔꯦ꯫ ꯏꯁꯤꯡ ꯃꯥꯏꯁꯤꯡ ꯅꯤꯡꯊꯤꯖꯅ ꯐꯪꯕ ꯂꯣꯛ ꯑꯃꯒꯤ ꯃꯌꯥ ꯌꯧꯔꯗꯨꯅ ꯃꯄꯥ ꯃꯆꯥꯗꯨ ꯃꯐꯝ ꯑꯗꯨꯗ ꯆꯥꯛ ꯏꯁꯤꯡ ꯊꯣꯡ ꯊꯥꯛꯅꯕ ꯍꯣꯠꯅꯃꯤꯟꯅꯔꯦ꯫ ꯃꯆꯥꯗꯨꯅ ꯆꯤꯡꯗ ꯁꯤꯡ ꯑꯌꯥꯟꯕ ꯍꯣꯟꯗꯣꯛꯄ ꯆꯪꯈ꯭ꯔꯕꯣꯏꯔꯦ꯫ ꯃꯄꯥꯅ ꯏꯁꯤꯡ ꯃꯥꯏꯁꯤꯡ ꯁꯣꯛꯆꯤꯟꯗꯨꯅ ꯆꯥꯛ ꯊꯣꯡꯅꯕ ꯊꯧꯔꯥꯡ ꯇꯧꯅꯕ ꯃꯈꯣꯏꯅ ꯄꯨꯔꯛꯄ ꯉꯥ ꯁꯔꯦꯡ ꯑꯗꯨ ꯃꯅꯥꯛ ꯑꯗꯨꯋꯥꯏꯗ ꯇꯥꯔꯝꯕ ꯎꯇꯨꯞ ꯑꯃꯗ ꯁꯥꯗꯟ ꯊꯥꯗꯨꯅ ꯁꯦꯝꯕ ꯀꯛꯄ ꯍꯧꯒꯠꯂꯛꯄꯗ ꯑꯀꯤꯕ ꯅꯨꯡꯁꯥ ꯊꯤꯕꯒꯤ ꯈꯣꯜꯂꯥꯎ ꯑꯃꯅ ꯆꯤꯡꯅꯨꯡꯗ ꯆꯪꯈꯤꯕ ꯃꯆꯥꯅꯨꯄꯥꯕꯨ ꯀꯧꯔꯛꯄꯣꯏꯔꯦ꯫ ꯃꯄꯥꯒꯤ ꯑꯀꯤꯕ ꯐꯪꯂꯕ ꯈꯣꯜꯂꯥꯎ ꯑꯗꯨ ꯇꯥꯕꯗ ꯁꯤꯡ ꯆꯤꯡꯊꯣꯛꯀꯦ ꯆꯪꯈꯤꯕ ꯃꯆꯥꯅꯨꯄꯥ ꯑꯗꯨ ꯄ꯭ꯔꯞ ꯄ꯭ꯔꯞ ꯆꯦꯟꯊꯔꯛꯂꯦ꯫ ꯑꯗꯨꯒ ꯃꯄꯥꯒꯤ ꯃꯅꯥꯛ ꯌꯧꯔꯛꯄꯗ ꯃꯄꯥꯅ ꯑꯣꯏꯔꯝꯂꯤꯕ ꯐꯤꯚꯝ ꯑꯗꯨ ꯎꯔꯨꯕꯗ ꯉꯛꯄꯅ ꯂꯣꯏꯈ꯭ꯔꯕꯣꯏꯔꯦ꯫ ꯃꯄꯥ ꯑꯗꯨ ꯈꯨꯎ ꯐꯥꯎꯕ ꯂꯥꯏꯔꯦꯟ ꯑꯣꯜꯂꯝꯂꯦ꯫ ꯃꯆꯥꯅ "ꯀꯔꯤ ꯃꯇꯧꯅꯣ ꯄꯥꯕꯅ ꯇꯧꯔꯤꯕꯁꯤꯕꯨ?" ꯍꯪꯂꯛꯄꯗ ꯃꯄꯥꯅ "ꯏꯕꯨꯡꯉꯣ, ꯏꯄꯥꯁꯨ ꯈꯪꯗꯦ, ꯁꯥꯝꯕ ꯎꯒꯤ ꯎꯇꯨꯞ ꯑꯃꯗ ꯁꯔꯦꯡ ꯁꯦꯝꯃꯨꯕꯅꯤ, ꯁꯔꯦꯡ ꯀꯛꯄ ꯈꯨꯗꯤꯡꯒꯤ ꯍꯛꯆꯥꯡ ꯑꯁꯦ ꯃꯊꯪ ꯃꯊꯪ ꯑꯣꯜꯂꯛꯏꯕꯁꯤꯅꯤ" ꯍꯥꯏꯔꯛꯄꯗ ꯃꯆꯥꯅ ꯈꯨꯝꯂꯛꯄꯣꯏꯔꯦ꯫ "ꯑꯗꯨꯗꯤ ꯄꯥꯕ, ꯁꯔꯦꯡ ꯃꯇꯨꯞ ꯀꯛꯄꯗꯨ ꯇꯣꯛꯄꯤꯔꯣ, ꯈꯔ ꯑꯣꯜꯂꯤꯕꯁꯤ ꯑꯣꯟꯖꯔꯁꯅꯨ." ꯃꯄꯥꯅ "ꯏꯕꯨꯡꯉꯣ, ꯏꯄꯥ ꯏꯆꯥ, ꯇꯥꯏꯕꯪ ꯃꯤꯔꯝꯂꯦꯟꯁꯤꯗ ꯃꯇꯝ ꯀꯨꯏꯅ ꯂꯩꯃꯤꯟꯅꯧ ꯇꯝꯂꯝꯗ꯭ꯔꯕꯅꯤ, ꯍꯧꯖꯤꯛꯄꯨ ꯃꯤ ꯇꯪꯈꯥꯏ ꯂꯥꯏꯔꯦꯟ ꯇꯪꯈꯥꯏ ꯑꯣꯏꯗꯨꯅ ꯑꯁꯨꯝ ꯂꯩꯗꯧ ꯁꯔꯨꯛ ꯂꯥꯏꯔꯦꯟ ꯄꯨꯝꯑꯣꯟ ꯑꯣꯟꯈꯤꯕꯅ ꯍꯦꯟꯅ ꯐꯔꯦ." ꯑꯁꯤ ꯍꯥꯏꯔꯒ ꯁꯔꯦꯡ ꯑꯗꯨ ꯃꯇꯨꯞ ꯈꯔ ꯑꯃꯨꯛ ꯀꯛꯄꯣꯏꯔꯦ꯫ ꯃꯄꯥꯒꯤ ꯃꯁꯥ ꯑꯗꯨ ꯂꯥꯏꯔꯦꯟ ꯑꯁꯨꯝ ꯑꯣꯟꯈꯠꯂꯛꯄꯅ ꯃꯈ꯭ꯋꯥꯡ ꯍꯦꯟꯒꯠꯂꯛꯂꯦ꯫ ꯃꯆꯥꯅ ꯀꯞꯂꯗꯨꯅ "ꯄꯥꯕ, ꯇꯣꯛꯄꯤꯔꯣ, ꯃꯤꯅ ꯅꯣꯛꯅꯒꯦ ꯅꯣꯛꯅꯖꯔꯁꯅꯨ, ꯑꯗꯨꯝ ꯍꯥꯏꯅ ꯑꯗꯨꯝ ꯂꯩꯕꯤꯔꯣ, ꯅꯆꯥꯅ ꯄꯨꯟꯁꯤ ꯆꯨꯞꯄ ꯄꯥꯕꯕꯨ ꯊꯥꯛꯆꯒꯦ" ꯍꯥꯏꯔꯛꯄꯗ ꯃꯄꯥꯅ ꯈꯨꯝꯂꯛꯄꯣꯏꯔꯦ꯫ "ꯏꯄꯥꯒꯤ ꯏꯕꯨꯡꯉꯣ, ꯏꯄꯥ ꯌꯥꯔꯔꯣꯏ, ꯏꯄꯥꯕꯨ ꯈꯥꯝꯕ ꯉꯝꯂꯔꯣꯏ, ꯑꯣꯟꯈ꯭ꯔꯤꯕ ꯁꯔꯨꯛ ꯈꯔ ꯑꯁꯤ ꯃꯤ ꯑꯃꯨꯛ ꯑꯣꯜꯂꯛꯂꯔꯣꯏ, ꯑꯗꯨꯅ ꯏꯄꯥꯕꯨ ꯈꯥꯝꯂꯅꯨ." ꯑꯁꯤ ꯍꯥꯏꯔꯒ ꯊꯥꯡꯅ ꯁꯔꯦꯡ ꯑꯗꯨ ꯃꯇꯨꯞ ꯈꯔ ꯑꯃꯨꯛ ꯀꯛꯄꯣꯏꯔꯦ꯫ ꯃꯄꯥ ꯑꯗꯨ ꯍꯧꯖꯤꯛꯇꯤ ꯊꯕꯥꯛ ꯌꯧꯅ ꯂꯥꯏꯔꯦꯟ ꯑꯣꯜꯂꯦ꯫ ꯃꯆꯥꯅ ꯀꯞꯅ ꯀꯞꯅ ꯑꯃꯨꯛ ꯈꯥꯝꯖꯩ꯫ ꯃꯄꯥꯅ ꯁꯔꯦꯡꯗꯨ ꯃꯊꯪ ꯃꯊꯪ ꯌꯥꯟꯗꯨꯅ ꯃꯁꯥ ꯄꯨꯝꯕ ꯂꯥꯏꯔꯦꯟ ꯑꯣꯟꯗꯨꯅ ꯃꯆꯥꯒꯤ ꯃꯃꯥꯡꯗ ꯐꯩꯗꯤ ꯀꯣꯟꯗꯨꯅ ꯂꯩꯔꯦꯗꯣ꯫ ꯃꯆꯥꯅ ꯃꯄꯤ ꯆꯗꯨꯝ ꯆꯗꯨꯝ ꯁꯤꯟꯊꯗꯨꯅ "ꯄꯥꯕ, ꯑꯣꯟꯊꯣꯛꯄꯒꯤ ꯃꯇꯧꯅꯤꯗꯀꯣ" ꯍꯥꯏꯗꯨꯅ ꯃꯉꯛꯇ ꯃꯐꯤ ꯌꯦꯠꯇꯨꯅ ꯂꯥꯏꯔꯦꯟ ꯑꯣꯟꯈ꯭ꯔꯕ ꯃꯄꯥꯕꯨ ꯈꯨꯔꯨꯝꯖꯕꯣꯏꯔꯦ꯫ ꯂꯥꯏꯔꯦꯟꯅ ꯃꯉꯛ ꯊꯥꯡꯒꯠꯇꯨꯅ "ꯏꯄꯥꯒꯤ ꯏꯕꯨꯡꯉꯣ ꯆꯥꯎꯊꯣꯏ, ꯏꯄꯥ ꯇꯥꯏꯕꯪ ꯃꯤꯔꯛꯇ ꯇꯤꯟꯕ ꯌꯥꯗ꯭ꯔꯦ, ꯁꯥ ꯁꯤꯡꯂꯛꯇ ꯇꯤꯟꯈ꯭ꯔꯒꯦ, ꯆꯍꯤ ꯈꯨꯗꯤꯡꯒꯤ ꯏꯄꯥ ꯅꯪꯒꯤ ꯅꯅꯥꯛꯇ ꯂꯥꯛꯀꯦ, ꯂꯝꯁꯦꯟ ꯇꯨꯁꯦꯟꯕ ꯑꯣꯏꯅ ꯑꯩꯈꯣꯏꯒꯤ ꯏꯪꯈꯣꯜꯒꯤ ꯑꯀꯣꯏꯕ ꯉꯥꯛꯂꯒꯦ, ꯅꯪꯅ ꯑꯩꯒꯤ ꯏꯆꯤꯟꯖꯥꯛ ꯊꯥꯗꯣꯛꯎ." ꯑꯁꯤ ꯍꯥꯏꯔꯝꯂꯒ ꯂꯣꯛ ꯇꯥꯟꯅ ꯂꯥꯏꯔꯦꯟ ꯑꯗꯨ ꯀꯨꯝꯊꯈꯤꯕꯣꯏꯔꯦ꯫ ꯃꯆꯥ ꯑꯗꯨ ꯀꯞꯂꯗꯨꯅ ꯃꯌꯨꯝꯗ ꯍꯟꯈꯤꯕꯣꯏꯔꯦ꯫ ꯃꯃꯥ ꯃꯄꯥ ꯑꯣꯏꯕꯅ ꯃꯆꯥꯕꯨ ꯃꯇꯝ ꯂꯩꯕ ꯈꯤꯕꯤꯛꯇ ꯅꯨꯡꯁꯤ, ꯂꯥꯏꯔꯦꯟ ꯑꯣꯏꯔꯕ ꯃꯄꯥꯅ ꯃꯆꯥꯒꯤ ꯌꯥꯏꯐꯕ ꯈꯟꯗꯨꯅ ꯂꯝꯁꯦꯟ ꯇꯨꯁꯦꯟꯕ ꯑꯣꯏꯒꯦ ꯍꯥꯏꯅ ꯄꯥꯎꯃꯦꯜꯂꯝꯃꯤ꯫